ꯊꯣꯛꯍꯟꯅꯤꯡꯗꯕ ꯊꯣꯛꯏꯕ ꯊꯧꯗꯣꯛ ꯆꯨꯝꯅ ꯁꯤꯡꯉꯦꯟꯗ ꯇꯥꯏꯅꯕ ꯉꯝꯗ꯭ꯔꯒꯅ ꯁꯤꯈꯣꯡꯗ ꯇꯥꯏꯅꯩ ꯍꯥꯏꯗꯅ ꯀꯩꯁꯨ ꯈꯪꯗꯕ ꯃꯤꯆꯝ ꯄ꯭ꯔꯖꯥꯁꯤꯡꯗ ꯃꯣꯏꯅ ꯃꯌꯨꯝ ꯃꯀꯩ ꯃꯩ ꯊꯥꯗꯅ ꯍꯥꯠꯇꯅ ꯈꯣꯠꯇꯅ ꯇꯧꯕ, ꯑꯗꯨ ꯄꯨꯝꯅꯃꯛꯇꯨ ꯑꯩꯈꯣꯏ ꯒꯣꯔꯃꯦꯟꯒꯤ ꯁꯥꯏꯠꯇꯒꯤꯁꯨ ꯑꯩꯈꯣꯏ ꯌꯥꯝ ꯀꯟꯅ ꯍꯣꯠꯅꯔꯤ꯫ ꯐꯥꯗꯅ ꯄꯨꯟꯗꯅ ꯁꯦꯀꯨꯔꯤꯇꯤ ꯄ꯭ꯔꯣꯚꯥꯏꯠ ꯇꯧꯗꯅ, ꯑꯗꯒꯤ ꯌꯨꯝ ꯊꯥꯗꯣꯛꯑꯕꯁꯤꯡ ꯆꯪꯕ ꯌꯥꯅꯅꯕ ꯌꯥꯝ ꯀꯟꯅ ꯍꯣꯠꯅꯔꯤ꯫ ꯃꯌꯥꯝ ꯅꯍꯥꯟ ꯅ꯭ꯌꯨ ꯌꯔꯗꯒꯤ ꯑꯩꯅ ꯉꯥꯡꯕꯗꯨ ꯃꯌꯥꯝ ꯇꯥꯔꯝꯒꯅꯤ꯫ ꯃꯤꯑꯣꯏ ꯌꯨꯝ 2050ꯒꯨꯝꯕꯗꯤ ꯑꯩꯈꯣꯏ ꯍꯣꯡꯖꯤꯟꯕ ꯍꯧꯈ꯭ꯔꯕꯅꯤ꯫ ꯑꯗꯨꯒ ꯍꯧꯖꯤꯛꯁꯨ ꯍꯣꯡꯕ ꯌꯥꯕ ꯌꯥꯕ ꯁꯦ ꯇꯣꯔꯕꯨꯡꯒꯤ ꯑꯦꯔꯤꯌꯥ ꯌꯨꯝ 40-50 ꯆꯪꯅꯅꯕ ꯍꯧꯖꯤꯛ ꯇꯧꯔꯤ꯫ ꯁꯨꯒꯅꯨꯒꯤ ꯑꯦꯔꯤꯌꯥ, ꯑꯩꯈꯣꯏꯒꯤ ꯁꯣꯝꯒꯤ ꯗꯥꯝ ꯄꯨꯈꯥꯎꯔꯣꯝꯒꯤ ꯁꯥꯏꯠ, ꯍꯧꯖꯤꯛ CRPF camp ꯑꯃ ꯊꯝꯃꯒ ꯍꯥꯡꯉꯒ ꯌꯨꯝ ꯁꯣꯛꯇꯕꯁꯤꯡ ꯆꯪꯕ ꯌꯥꯅꯅꯕ, ꯑꯗꯒꯤ ꯌꯨꯝ ꯁꯣꯛꯈꯤꯕꯁꯤꯡꯅ ꯌꯨꯝ ꯑꯅꯧꯕ ꯁꯥꯍꯜꯂꯒ ꯁꯥꯅꯅꯕ ꯌꯨꯝꯒꯤ ꯄꯩꯁꯥ ꯅꯨꯡꯁꯥ ꯂꯣꯏꯅ ꯇꯧꯔꯒ ꯂꯩꯔꯕꯅꯤ꯫ ꯃꯤꯅ ꯏꯟꯁꯤꯟꯕ ꯋꯥ ꯇꯥꯒꯅꯨ꯫ ꯃꯁꯤ ꯀꯅꯥꯝꯇꯅ ꯏꯟꯁꯤꯜꯂꯒ ꯇꯧꯕ ꯅꯠꯇꯦ꯫ ꯑꯩꯈꯣꯏꯕꯨ ꯃꯨꯠꯊꯠꯂꯒ ꯑꯩꯈꯣꯏ ꯃꯩꯍꯧꯔꯣꯟꯗꯒꯤ ꯂꯩꯔꯕ ꯖꯥꯇꯤ ꯑꯩꯈꯣꯏꯕꯨ ꯃꯨꯠꯊꯠꯅꯕꯒꯤ ꯑꯗꯨꯒꯨꯝꯕ ꯄ꯭ꯂꯥꯟ ꯇꯧꯔꯝꯕ ꯄꯣꯠꯅꯤ꯫ ꯑꯁꯤ ꯂꯣꯏ ꯈꯪꯅꯔꯕꯅꯤ, ꯂꯣꯏꯅ ꯈꯪꯅꯔꯕ ꯄꯣꯠꯅꯤ꯫ ꯃꯁꯤꯗ ꯃꯆꯥ ꯃꯁꯨ ꯚꯣꯠꯀꯤ ꯅꯨꯡꯒꯤ ꯑꯃꯅ ꯑꯃ ꯍꯥꯏꯕ, ꯑꯃꯅ ꯑꯃ ꯍꯥꯏꯕ ꯅꯣꯏ ꯌꯥꯎꯔꯨꯅꯨ꯫ ꯅꯈꯣꯏꯒꯤꯗꯤ ꯍꯥꯟꯅꯒꯤ ꯄꯨꯟꯁꯤꯗ ꯍꯟꯖꯤꯟꯅꯕ ꯍꯣꯠꯅꯕꯗ ꯒꯣꯔꯃꯦꯟꯅ ꯇꯧꯔꯤꯕ, ꯍꯣꯠꯅꯔꯤꯕ ꯃꯌꯥꯝꯁꯤꯗ ꯅꯣꯏꯅ ꯉꯁꯤꯃꯛ ꯇꯧꯔꯤꯁꯤ ꯌꯥꯝ ꯐꯩ꯫ ꯑꯩꯈꯣꯏ IDPꯒꯤꯗ ꯑꯩꯈꯣꯏꯅ ꯍꯧꯖꯤꯛ ꯃꯤ ꯊꯕꯛ ꯄꯤꯈ꯭ꯔꯤꯁꯤ ꯒꯣꯔꯃꯦꯟ ꯈꯛꯇꯅ ꯃꯄꯥꯟꯗ ꯊꯥꯈꯤꯕꯗ 190 ꯍꯦꯜꯂꯕꯅꯤ꯫ ꯑꯗꯒꯤ ꯀꯩꯅꯣꯗ ꯑꯩꯈꯣꯏꯒꯤ ꯁ꯭ꯇꯥꯔꯠ ꯑꯞ ꯇꯔꯦꯠꯅ ꯄꯤꯕꯗ ꯃꯤ 300꯫ ꯑꯩ ꯀꯩꯅꯣꯗꯒꯤ ꯉꯥꯛꯇꯅꯤ, ꯔꯤꯂꯤꯐ ꯀꯦꯝꯗꯒꯤ ꯉꯥꯛꯇꯅꯤꯀꯣ, ꯃꯤ 300꯫ ꯍꯧꯖꯤꯛꯁꯨ ꯃꯤ 500ꯗ ꯀꯧꯔꯤ ꯗꯦꯜꯂꯤꯗ ꯇ꯭ꯔꯦꯅꯤꯡ꯫ ꯅꯍꯥꯟ ꯑꯩꯅ ꯍꯥꯏꯕꯗꯨ ꯅꯣꯏ ꯇꯥꯔꯝꯒꯅꯤ꯫ ꯃꯤ 500 ꯆꯠꯂꯒ ꯑꯗꯨꯝ ꯇ꯭ꯔꯦꯅꯤꯡ ꯂꯣꯏꯕꯒ ꯊꯕꯛ ꯑꯗꯨꯝ ꯐꯪꯒꯗꯕ꯫ ꯑꯗꯨꯅ ꯑꯗꯨꯒꯨꯝꯕꯁꯤꯡꯗꯨ ꯌꯨꯝ ꯊꯥꯗꯣꯛꯄ ꯌꯥꯗꯕꯅ ꯌꯥꯗ꯭ꯔꯦ꯫ ꯌꯥꯕꯁꯤꯡꯗꯤ ꯏꯆꯥꯅꯨꯄꯤ ꯑꯣꯏꯒꯦꯔꯥ, ꯏꯆꯥꯅꯨꯄꯥ ꯑꯣꯏꯒꯦꯔꯥ, ꯃꯣꯏꯒꯤ ꯑꯗꯨꯒꯨꯝꯕ ꯏꯂꯤꯖꯤꯕꯜ ꯑꯣꯏꯕꯁꯤꯡꯗꯨꯗꯤ ꯌꯥꯎꯍꯧ꯫ ꯈꯨꯗꯣꯡꯆꯥꯕ ꯄꯥꯛ ꯄꯥꯛ ꯂꯥꯛꯑꯣꯏ꯫ ꯑꯗꯨꯅ ꯉꯁꯤꯒꯤꯁꯨ, ꯉꯁꯤꯒꯤ ꯁꯥꯔꯇꯤꯐꯤꯀꯦꯠꯁꯤ ꯄꯤꯔꯤꯕ, ꯇ꯭ꯔꯦꯅꯤꯡ ꯇꯧꯕꯤꯔꯤꯕ ꯃꯌꯥꯝ ꯑꯩ ꯊꯥꯒꯠꯂꯤ꯫ ꯏꯁꯥꯒꯤ ꯁꯦꯟꯊꯣꯛ ꯂꯩꯅꯅꯕ ꯍꯣꯠꯅꯒꯗꯕꯅꯤ꯫ ꯑꯗꯨꯅ ꯑꯩꯈꯣꯏ ꯒꯣꯔꯃꯦꯟꯅ ꯍꯧꯖꯤꯛ ꯍꯧꯖꯤꯛ ꯅꯈꯣꯏꯗ ꯑꯩꯈꯣꯏꯅ ꯇꯧꯕ ꯌꯥꯕꯁꯤ, ꯅꯣꯏ ꯀꯔꯤꯝꯇ ꯆꯦ ꯆꯥꯡ, ꯄꯇꯥ, ꯑꯗꯒꯤ ꯂꯣꯟꯒꯨꯝꯕ ꯂꯧꯕꯁꯤ ꯍꯦꯛ ꯇꯧꯋꯤꯗꯅ, ꯄꯇꯥ ꯄꯣꯔꯛꯎ, ꯑꯗꯒꯤ ꯋꯤꯠꯅꯦꯁ ꯄꯣꯔꯛꯎ, ꯑꯗꯨ ꯄꯣꯔꯛꯎ, ꯑꯗꯥ ꯄꯣꯔꯛꯎ, ꯑꯗꯨ ꯌꯥꯎꯗꯕꯤꯗ ꯂꯨꯄꯥ 50,000-50,000ꯒꯤ ꯑꯊꯨꯕꯗ ꯂꯧꯕ ꯌꯥꯅꯤ꯫ ꯑꯗꯨꯒ ꯄꯤꯕꯁꯨ ꯐꯅꯌꯥꯝ ꯄꯤꯈ꯭ꯔꯕꯅꯤ꯫ ꯑꯗꯨꯒ ꯅꯣꯏꯅ ꯑꯆꯧꯕ ꯄꯥꯝꯃꯒꯅ ꯂꯨꯄꯥ ꯂꯥꯈ 10 ꯐꯥꯎꯕ ꯏꯃꯨꯡ ꯑꯃꯗ ꯂꯧꯕ ꯌꯥꯒꯅꯤ꯫ ꯂꯥꯈ 10 ꯐꯥꯎ ꯂꯧꯕ ꯌꯥꯔꯤꯕ ꯏꯃꯨꯡꯁꯤꯅ ꯃꯗꯨꯗꯗꯤ ꯀꯣꯂꯦꯇꯔꯦꯜ ꯈꯔ, ꯁꯥꯈꯤ ꯁꯥꯕꯣꯟꯒꯨꯝꯕ, ꯑꯦꯒ꯭ꯔꯤꯃꯦꯟꯒꯨꯝꯕ, ꯆꯦ ꯆꯥꯡ ꯈꯔ, ꯋꯤꯠꯅꯦꯁꯀꯨꯝꯕ ꯌꯥꯎꯔꯛꯀꯅꯤ꯫ ꯂꯥꯈ 10ꯁꯦ, ꯑꯗꯨ ꯂꯥꯈ 10ꯁꯤꯒꯤ ꯃꯅꯨꯡꯗ ꯂꯥꯈ 3 ꯑꯃꯗꯤ ꯐ꯭ꯔꯤꯅꯤ, ꯅꯣꯏꯒꯤ ꯒ꯭ꯔꯥꯟꯅꯤ, ꯑꯩꯈꯣꯏꯅ ꯄꯤꯔꯤꯕ ꯁ꯭ꯀꯤꯝꯁꯦ꯫ ꯑꯗꯨꯅ ꯁꯤꯒꯤ ꯁ꯭ꯀꯤꯝꯁꯤꯁꯨ ꯑꯩ ꯅꯣꯏꯗ ꯍꯧꯖꯤꯛ ꯔꯣꯀꯤꯆꯥꯟ ꯍꯣꯏꯗ ꯁꯤꯟꯅꯒꯦ꯫ ꯁꯤꯒꯤ ꯃꯈꯥꯗ ꯅꯣꯏꯅ ꯑꯄꯥꯝꯕꯗꯣ ꯇꯥꯟꯅꯔꯣ, ꯑꯗꯨꯒ ꯅꯣꯏ ꯗ꯭ꯔꯒꯥꯁ ꯊꯥꯔꯣ, ꯑꯗꯨꯒ ꯑꯊꯨꯕ ꯃꯇꯝꯗ, ꯑꯗꯒꯤ ꯅꯣꯏ ꯍꯧꯖꯤꯛ ꯀꯦꯝꯞꯇ ꯂꯩꯕꯅꯤꯅ ꯃꯁꯔꯨꯝ ꯀꯃꯥꯏ ꯊꯥꯅꯤ? ꯑꯗꯨꯁꯨ ꯄ꯭ꯔꯣꯕ꯭ꯂꯦꯝ ꯑꯃꯅꯤ꯫ ꯑꯗꯨꯗꯤ ꯃꯁꯔꯨꯝꯗꯨ, ꯅꯣꯏꯅ ꯇ꯭ꯔꯦꯅꯤꯡ ꯇꯧꯔꯤꯕ ꯃꯁꯔꯨꯝꯗꯨ ꯊꯥꯕ ꯌꯥꯅꯕ ꯁꯪ ꯃꯆꯥ ꯗꯔꯀꯥꯔ ꯂꯩꯅꯤ꯫ ꯅꯣꯏ ꯂꯩꯔꯤꯕ ꯖꯒꯥꯗꯨꯒꯤ ꯃꯅꯥꯛꯇ꯫ ꯔꯣꯀꯤꯆꯥꯟ ꯈꯪꯉꯕ? ꯁꯟꯇꯣꯁ, ꯃꯗꯨꯒꯤ ꯃꯣꯏꯅ ꯂꯩꯔꯤꯕꯗꯨꯗꯩꯗ ꯃꯃꯥꯡꯗ ꯅꯣꯏꯒꯤ ꯖꯒꯥꯗꯨ ꯏꯕꯣ ꯅꯣꯏ ꯆꯠꯂꯒ ꯌꯦꯡꯉꯣ꯫ ꯖꯒꯥ ꯑꯝꯗ ꯁꯥꯕꯤꯔꯒ ꯇꯤꯟꯅ ꯀꯨꯞꯄꯒ ꯁꯪ ꯃꯆꯥ ꯃꯆꯥ ꯁꯥꯕꯤꯔꯒ ꯃꯗꯩꯗ ꯃꯥ ꯃꯥꯒꯤ ꯑꯦꯔꯤꯌꯥ, ꯑꯩꯒꯤ ꯑꯦꯔꯤꯌꯥꯅ ꯁꯤ, ꯑꯩꯒꯤ ꯑꯦꯔꯤꯌꯥꯅ ꯁꯤ, ꯑꯩꯒꯤ ꯑꯦꯔꯤꯌꯥꯅ ꯁꯤ ꯇꯧꯕꯤꯔꯒ ꯇꯧꯍꯟ ꯇꯥꯕ ꯀꯣ꯫ ꯄꯨꯝꯅꯃꯛ ꯅꯥꯗ ꯌꯦꯛꯇꯕ ꯑꯣꯏꯌꯣ, ꯃꯪꯒꯣꯜ ꯑꯣꯏꯌꯣ꯫ ꯂꯩꯕꯥꯛꯀꯤꯅꯤ ꯅꯣꯏꯅ ꯉꯁꯤ ꯋꯥꯔꯤꯁꯦ꯫ ꯍꯌꯦꯡ ꯏꯁꯣꯔꯅ ꯃꯗꯨꯒꯤ ꯅꯈꯣꯏꯗ ꯆꯞ ꯆꯥꯕ ꯃꯣꯏ ꯏꯁꯣꯔꯒꯤ ꯕꯣꯔ ꯅꯣꯏ ꯐꯪꯒꯅꯤ ꯀꯣ꯫ ꯑꯩꯈꯣꯏ ꯋꯥꯃꯤꯟꯅꯔꯤꯁꯦ ꯂꯩꯕꯥꯛꯀꯤꯅꯤ, ꯂꯅꯥꯏꯒꯤ ꯅꯠꯇꯦ꯫